ꯂꯥꯛꯂꯤꯕ ꯑꯦꯄ꯭ꯔꯤꯜ 19ꯗꯒꯤ ꯍꯧꯗꯨꯅ ꯆꯍꯤ ꯑꯁꯤꯒꯤ ꯖꯨꯟ 1 ꯐꯥꯎꯕ ꯇꯥꯡꯀꯛ ꯇꯔꯦꯠꯂꯛ ꯊꯣꯛꯅ ꯄꯥꯡꯊꯣꯛꯀꯗꯕ ꯂꯣꯛ ꯁꯚꯥꯒꯤ ꯃꯤꯈꯜ ꯑꯁꯤꯗ ꯁꯤꯠ ꯂꯩꯕ ꯃꯅꯤꯄꯨꯔꯒꯤꯁꯨ ꯑꯍꯥꯟꯕ ꯑꯃꯁꯨꯡ ꯑꯅꯤꯁꯨꯕ ꯇꯥꯡꯀꯛꯇ ꯚꯣꯠ ꯊꯥꯗꯅꯒꯗꯧꯔꯤ꯫ ꯑꯗꯨꯕꯨ ꯍꯧꯈꯤꯕ ꯊꯥ 11 ꯍꯦꯟꯅ ꯁ꯭ꯇꯦꯠ ꯑꯁꯤꯗ ꯊꯣꯛꯂꯤꯕ ꯀꯥꯡꯂꯨꯞ ꯅꯥꯏꯅ ꯍꯥꯠꯅ ꯁꯨꯅꯕꯒꯤ ꯊꯧꯗꯣꯛꯁꯤꯡ ꯍꯥꯟꯅ ꯋꯥꯔꯣꯏꯁꯤꯟ ꯄꯣꯔꯛꯎ, ꯑꯗꯨꯒ ꯃꯤꯈꯜ ꯄꯥꯡꯊꯣꯛꯀꯗꯕꯅꯤ ꯍꯥꯏꯅ ꯄꯦꯟꯗꯕ ꯈꯣꯜꯂꯥꯎ ꯂꯩꯇꯕꯗꯤ ꯅꯠꯇꯦ꯫ ꯃꯤꯌꯥꯝꯒꯤ ꯄꯦꯟꯗꯕ ꯈꯣꯜꯂꯥꯎ ꯂꯩꯖꯔꯕꯁꯨ, ꯃꯤꯈꯜꯒꯤ ꯄꯥꯏꯈꯠꯐꯝ ꯊꯣꯛꯄ ꯊꯕꯛ ꯊꯧꯔꯝꯁꯤꯡꯗꯤ ꯏꯂꯦꯛꯁꯟ ꯀꯃꯤꯁꯟꯅ ꯃꯄꯨꯡ ꯐꯥꯅ ꯁꯦꯝ ꯁꯥꯕ ꯂꯣꯏꯈ꯭ꯔꯦ꯫ ꯐꯤꯚꯝ ꯑꯁꯤꯗ ꯑꯩꯈꯣꯏ ꯚꯣꯠ ꯊꯥꯗꯒꯗ꯭ꯔꯥ ꯅꯠꯇ꯭ꯔꯒ ꯊꯥꯗꯔꯣꯏꯗ꯭ꯔꯥ ꯍꯥꯏꯕ ꯋꯥꯐꯝ ꯑꯃ ꯂꯥꯛꯏ꯫ ꯃꯤꯑꯣꯏ ꯀꯥꯡꯂꯨꯞ ꯈꯔꯗꯤ ꯃꯤꯈꯜ ꯑꯁꯤꯗ ꯁꯔꯨꯛ ꯌꯥꯔꯣꯏ ꯍꯥꯏꯅ ꯐꯣꯡꯗꯣꯛꯈꯤꯕ ꯂꯩꯈ꯭ꯔꯦ꯫ ꯀꯥꯡꯕꯨ ꯑꯃꯅ ꯃꯤꯈꯜ ꯄꯥꯡꯊꯣꯛꯄꯗ ꯑꯊꯤꯡꯕ ꯄꯤꯗ꯭ꯔꯕꯁꯨ, ꯃꯤꯈꯜꯒ ꯃꯔꯤ ꯂꯩꯅꯕ ꯊꯕꯛ ꯊꯧꯔꯝ ꯈꯔꯗ ꯑꯊꯤꯡꯕ ꯊꯝꯕꯁꯨ ꯌꯥꯎꯔꯤ꯫ ꯃꯐꯝ ꯈꯔꯗꯅ ꯃꯤꯈꯜꯒ ꯃꯔꯤ ꯂꯩꯅꯅ ꯄꯥꯡꯊꯣꯛꯄ ꯅꯠꯇ꯭ꯔꯒ ꯄꯥꯡꯊꯣꯛꯀꯗꯕ ꯃꯤꯐꯝꯁꯤꯡꯗ ꯅꯣꯡꯃꯩ ꯀꯥꯞꯄꯒꯤ ꯊꯧꯗꯣꯛ ꯈꯔꯁꯨ ꯂꯩꯈ꯭ꯔꯦ꯫ ꯑꯗꯨꯅ ꯍꯟꯗꯛꯀꯤ ꯃꯤꯈꯜ ꯑꯁꯤ ꯐ꯭ꯔꯤ ꯑꯦꯟ ꯐꯦꯌꯔ ꯑꯣꯏꯒꯗ꯭ꯔꯥ ꯍꯥꯏꯕꯒꯤ ꯋꯥꯍꯪ ꯑꯃ ꯂꯩꯇꯕꯗꯤ ꯅꯠꯇꯦ꯫ ꯑꯣꯏꯔꯛꯂꯤꯕ ꯐꯤꯚꯝ ꯑꯁꯤꯗ ꯑꯩꯈꯣꯏꯅ ꯀꯔꯤꯒꯤ ꯚꯣꯠ ꯊꯥꯗꯒꯗꯧꯔꯤꯕꯅꯣ ꯍꯥꯏꯕꯁꯤ ꯅꯩꯅꯗꯕ ꯌꯥꯔꯣꯏ꯫ ꯗꯦꯃꯣꯀ꯭ꯔꯦꯁꯤꯗ ꯚꯣꯠ ꯊꯥꯗꯕ ꯍꯥꯏꯕꯁꯤꯒꯤ ꯑꯍꯥꯟꯕ ꯋꯥꯍꯪꯗꯤ ꯍꯧꯖꯤꯛ ꯂꯩꯔꯤꯕ ꯂꯩꯉꯥꯛ ꯑꯃꯗꯤ ꯃꯁꯤꯒꯤ ꯊꯧꯁꯤꯜ ꯑꯁꯤ ꯃꯈꯥ ꯇꯥꯅ ꯂꯩꯍꯟꯕ ꯄꯥꯝꯂꯤꯕꯔꯥ ꯅꯠꯇ꯭ꯔꯒ ꯄꯥꯝꯗꯕꯔꯥ ꯍꯥꯏꯕꯁꯤꯅꯤ꯫ ꯄꯥꯝꯂꯒꯅ ꯄꯥꯜꯂꯤꯕ ꯂꯩꯉꯥꯛ ꯑꯃꯗꯤ ꯃꯁꯤꯒꯤ ꯃꯄꯥꯡꯁꯤꯡꯗ ꯚꯣꯠ ꯄꯤꯕ, ꯄꯥꯝꯗ꯭ꯔꯒꯅ ꯃꯁꯤꯒꯤ ꯃꯥꯌꯣꯛꯇ ꯚꯣꯠ ꯄꯤꯕꯅꯤ꯫ ꯑꯩꯈꯣꯏꯅ ꯚꯣꯠ ꯊꯥꯗꯗ꯭ꯔꯕꯗꯤ ꯃꯥꯏ ꯄꯥꯛꯂꯤꯕ ꯃꯤꯑꯣꯏ ꯅꯠꯇ꯭ꯔꯒ ꯄꯥꯔꯇꯤ ꯑꯗꯨ ꯃꯤꯌꯥꯝꯅ ꯃꯄꯨꯡ ꯐꯥꯅ ꯌꯥꯔꯤꯕ꯭ꯔꯥ ꯅꯠꯇ꯭ꯔꯒ ꯌꯥꯗꯕ꯭ꯔꯥ ꯍꯥꯏꯕꯗꯨ ꯃꯌꯦꯛ ꯁꯦꯡꯅ ꯇꯥꯛꯄ ꯉꯝꯂꯣꯏ꯫ ꯑꯗꯨꯅ ꯚꯣꯠ ꯍꯥꯏꯕꯁꯤ ꯑꯩꯈꯣꯏꯒꯤ ꯐꯪꯐꯝ ꯊꯣꯛꯄ ꯍꯛ ꯑꯣꯏꯕꯇ ꯅꯠꯇꯅ ꯑꯍꯣꯡꯕ ꯄꯣꯔꯛꯅꯕ ꯈꯨꯠꯂꯥꯏꯁꯨ ꯑꯣꯏ, ꯑꯗꯨꯒ ꯂꯩꯉꯥꯛ ꯄꯥꯏꯔꯤꯕꯁꯤꯡꯗ ꯄꯤꯕ ꯄꯥꯎꯖꯦꯜ ꯑꯃꯁꯨꯅꯤ꯫ ꯃꯤꯈꯜꯒꯤ ꯃꯇꯝꯗ ꯚꯣꯇꯔ ꯑꯣꯏꯔꯤꯕ ꯃꯤꯌꯥꯝꯅ ꯃꯈꯣꯏꯅ ꯄꯥꯝꯖꯕ ꯃꯤꯍꯨꯠ ꯅꯠꯇ꯭ꯔꯒ ꯄꯣꯂꯤꯇꯤꯀꯦꯜ ꯄꯥꯔꯇꯤꯗ ꯚꯣꯠ ꯄꯤꯗꯨꯅ ꯑꯄꯥꯝꯕ ꯃꯤꯁꯛ ꯂꯨꯆꯤꯡꯕ ꯈꯟꯕꯒꯤ ꯇꯥꯟꯖꯥ ꯄꯤ꯫ ꯃꯤꯈꯜ ꯂꯥꯛꯄ ꯃꯇꯝꯗ ꯑꯩꯈꯣꯏꯅ ꯑꯅꯧ ꯑꯅꯧꯕ ꯋꯥꯐꯝꯁꯤꯡ ꯄꯨꯊꯣꯛꯄꯒꯤ ꯈꯨꯗꯣꯡꯆꯥꯕ ꯐꯪꯏ꯫ ꯄꯣꯂꯤꯇꯤꯀꯦꯜ ꯄꯥꯔꯇꯤꯁꯤꯡ ꯑꯃꯁꯨꯡ ꯂꯨꯆꯤꯡꯕꯁꯤꯡꯅ ꯃꯤꯌꯥꯝꯒꯤ ꯑꯅꯤꯡꯕ ꯑꯄꯥꯝꯕ ꯀꯔꯤꯅꯣ ꯍꯛꯊꯦꯡꯅꯅ ꯈꯪꯕ ꯉꯝꯍꯜꯂꯤ꯫ ꯂꯩꯉꯥꯛ ꯄꯥꯏꯔꯤꯕꯁꯤꯡ ꯑꯃꯁꯨꯡ ꯑꯣꯄꯣꯖꯤꯁꯟꯗ ꯂꯩꯕꯁꯤꯡꯅꯁꯨ ꯍꯧꯈꯤꯕ ꯆꯍꯤ 5ꯗ ꯃꯈꯣꯏ ꯃꯈꯣꯏꯅ ꯁꯣꯏꯈꯤꯕꯁꯤꯡ ꯑꯗꯨ ꯆꯨꯝꯊꯣꯛꯅꯕ ꯈꯨꯗꯣꯡꯆꯥꯕꯁꯨ ꯄꯤ꯫ ꯑꯩꯈꯣꯏꯅ ꯃꯤꯈꯜꯗ ꯁꯔꯨꯛ ꯌꯥꯗꯨꯅ ꯚꯣꯠ ꯊꯥꯗꯕ ꯍꯥꯏꯕꯁꯤ ꯑꯩꯈꯣꯏꯒꯤ ꯋꯥꯈꯜꯂꯣꯟ ꯑꯃꯁꯨꯡ ꯑꯅꯤꯡꯕ ꯑꯄꯥꯝꯕ ꯑꯗꯨ ꯊꯕꯛꯇ ꯑꯣꯟꯊꯣꯛꯄ ꯑꯃꯗꯤ ꯄꯥꯡꯊꯣꯛꯅꯤꯡꯂꯤꯕ ꯍꯤꯔꯝ ꯑꯗꯨꯗ ꯋꯥ ꯉꯥꯡꯕ ꯍꯧꯔꯕꯅꯤ꯫ ꯚꯣꯠ ꯊꯥꯗꯗꯨꯅ ꯃꯤꯍꯨꯠ ꯈꯟꯕ ꯍꯥꯏꯕꯁꯤ ꯑꯩꯈꯣꯏꯒꯤ ꯃꯤꯍꯨꯠꯁꯤꯡꯗꯨꯅ ꯄꯥꯔꯂꯤꯌꯥꯃꯦꯟꯠ ꯅꯠꯇ꯭ꯔꯒ ꯑꯦꯁꯦꯝꯕ꯭ꯂꯤꯗ ꯋꯥ ꯍꯥꯏꯔꯨꯒꯗꯧꯔꯤꯕ ꯃꯤꯁꯛ ꯈꯟꯕꯅꯤ꯫ ꯑꯗꯨꯅ ꯄꯥꯔꯂꯤꯌꯥꯃꯦꯟꯠ ꯅꯠꯇ꯭ꯔꯒ ꯑꯦꯁꯦꯝꯕ꯭ꯂꯤꯗ ꯈꯣꯟꯖꯦꯜ ꯍꯧꯅ ꯂꯥꯎꯕ ꯉꯝꯒꯗꯕ ꯃꯤꯁꯛ ꯌꯦꯡꯗꯨꯅ ꯚꯣꯠ ꯄꯤꯕ ꯃꯊꯧ ꯇꯥꯔꯛꯏ꯫ ꯃꯤꯈꯜ ꯂꯥꯛꯄ ꯃꯇꯝꯗ ꯃꯤꯌꯥꯝꯒꯤ ꯃꯤꯍꯨꯠꯁꯤꯡꯅ ꯃꯃꯥꯡꯗ ꯄꯥꯡꯊꯣꯛꯀꯅꯤ ꯍꯥꯏꯅ ꯊꯥꯖꯕ ꯄꯤꯔꯝꯕ ꯀꯌꯥ ꯊꯕꯛꯇ ꯑꯣꯟꯊꯣꯛꯇꯕꯒꯤ ꯃꯔꯝ ꯍꯪꯕ ꯌꯥꯍꯜꯂꯤ ꯑꯃꯗꯤ ꯅꯧꯅ ꯃꯤꯍꯨꯠ ꯑꯣꯏꯔꯤꯕꯁꯤꯡ ꯑꯩꯈꯣꯏꯒ ꯍꯛꯊꯦꯡꯅꯅ ꯎꯅꯗꯨꯅ ꯑꯄꯥꯝ ꯄꯥꯝꯗ ꯅꯤꯡꯊꯤꯅ ꯇꯥꯊꯣꯛ ꯇꯥꯁꯤꯟ ꯇꯧꯕꯒꯤ ꯈꯨꯗꯣꯡꯆꯥꯕ ꯄꯤ꯫ ꯅꯥꯀꯜ ꯑꯃꯔꯣꯝꯗ, ꯚꯣꯠ ꯊꯥꯗꯕ ꯍꯥꯏꯕꯁꯤꯅ ꯑꯩꯈꯣꯏꯒꯤ ꯇꯨꯡꯒꯤ ꯂꯥꯏꯕꯛ ꯂꯦꯞꯀꯗꯧꯔꯤꯕꯅꯤ꯫ ꯑꯩꯈꯣꯏꯒꯤꯗꯃꯛ ꯋꯥꯔꯦꯞ ꯂꯧꯕꯤꯒꯗꯧꯔꯤꯕ ꯃꯤꯁꯛ ꯅꯠꯇ꯭ꯔꯒ ꯄꯥꯔꯇꯤ ꯈꯟꯒꯗꯧꯔꯤꯕꯅꯤ꯫ ꯚꯣꯠ ꯊꯥꯗꯗꯨꯅ ꯈꯟꯕ ꯃꯤꯍꯨꯠꯁꯤꯡꯅ ꯑꯩꯈꯣꯏꯒꯤ ꯑꯉꯥꯡꯁꯤꯡꯒꯤ ꯃꯍꯩ ꯃꯁꯤꯡ ꯇꯝꯕ, ꯃꯍꯧꯁꯥꯒꯤ ꯈꯜ ꯑꯃꯗꯤ ꯑꯇꯩ ꯆꯥꯎꯈꯠ ꯊꯧꯔꯥꯡ ꯀꯌꯥꯒꯤ ꯊꯧꯁꯤꯜ ꯁꯦꯝꯒꯗꯧꯔꯤꯕꯅꯤ꯫ ꯑꯗꯨꯒꯤꯁꯨ ꯃꯊꯛꯇ, ꯀꯅꯥꯒꯨꯝꯕ ꯀꯥꯡꯂꯨꯞ ꯅꯠꯇ꯭ꯔꯒ ꯃꯤꯑꯣꯏ ꯈꯔꯅ ꯃꯈꯣꯏꯒꯤ ꯑꯅꯤꯡꯕ ꯑꯄꯥꯝꯕ ꯃꯑꯣꯡꯗ ꯂꯩꯉꯥꯛ ꯊꯧꯔꯝ ꯇꯧꯕ, ꯁꯛꯇꯤ ꯄꯥꯏꯔꯤꯕꯁꯤꯡꯅ ꯁꯛꯇꯤ ꯂꯥꯟꯅ ꯁꯤꯖꯤꯟꯅꯗꯨꯅ ꯃꯍꯩ ꯃꯁꯤꯡ ꯇꯝꯕ, ꯍꯛꯁꯦꯜ, ꯃꯩ ꯏꯁꯤꯡ, ꯂꯝꯕꯤ ꯊꯣꯡ ꯑꯃꯗꯤ ꯆꯥꯎꯈꯠ ꯊꯧꯔꯥꯡꯒꯤ ꯊꯕꯛꯁꯤꯡꯗ ꯃꯈꯣꯏꯅ ꯄꯨꯅꯤꯡꯕ ꯃꯥꯏꯀꯩꯗ ꯄꯨꯕ, ꯃꯤꯌꯥꯝꯒꯤ ꯐꯪꯐꯝ ꯊꯣꯛꯄ ꯆꯥꯛꯊꯨꯡ ꯆꯥꯡ ꯆꯥꯅ ꯐꯪꯍꯟꯗꯕ ꯑꯁꯤꯅꯆꯤꯡꯕ ꯀꯌꯥ ꯑꯁꯤ ꯊꯤꯡꯅꯕ ꯄꯥꯝꯕꯩꯁꯨ ꯑꯣꯏꯒꯗꯧꯔꯤꯕꯅꯤ꯫ ꯃꯤꯈꯜꯗ ꯁꯔꯨꯛ ꯌꯥꯗꯕ ꯅꯠꯇ꯭ꯔꯒ ꯚꯣꯠ ꯊꯥꯗꯗꯕ ꯍꯥꯏꯕꯁꯤ ꯑꯩꯈꯣꯏꯒꯤ ꯍꯛ ꯑꯣꯏꯖꯔꯕꯁꯨ, ꯃꯁꯤꯅ ꯃꯌꯦꯛ ꯁꯦꯡꯗꯕ ꯋꯥꯍꯟꯊꯣꯛ ꯑꯅꯤ ꯄꯤ꯫ ꯑꯍꯥꯟꯕꯗ, ꯑꯩꯈꯣꯏꯒꯤ ꯇꯨꯡꯒꯤ ꯂꯥꯏꯕꯛ ꯑꯇꯣꯞꯄꯅ ꯂꯦꯞꯈꯤꯒꯗꯕ ꯌꯥꯅꯤꯡꯗꯕ ꯂꯩꯇꯦ, ꯑꯗꯨꯒ ꯑꯅꯤꯁꯨꯕꯗꯅ, ꯍꯧꯖꯤꯛ ꯂꯩꯔꯤꯕ ꯐꯤꯕꯝ ꯑꯁꯤꯗ ꯂꯦꯡꯗꯅ ꯂꯩꯕꯗ ꯊꯣꯏꯗꯣꯛꯅ ꯀꯥꯏꯗꯦ ꯍꯥꯏꯅ ꯂꯧꯕ ꯌꯥꯏ꯫ ꯃꯤꯈꯜ ꯇꯧꯕ ꯍꯥꯏꯕꯁꯤꯅ ꯁꯛꯇꯤ ꯄꯥꯏꯔꯤꯕꯁꯤꯡꯅ ꯇꯧꯕ ꯑꯔꯥꯟꯕꯁꯤꯡ ꯌꯦꯡꯁꯤꯟꯅꯕ ꯇꯥꯟꯖꯥ ꯄꯤ꯫ ꯊꯕꯛ ꯐꯖꯅ ꯇꯧꯕꯅ ꯑꯗꯨꯃꯛ ꯂꯩꯍꯟꯕ, ꯐꯠꯇ꯭ꯔꯒꯅ ꯑꯇꯣꯞꯄ ꯑꯃ ꯁꯤꯟꯗꯣꯛꯄ ꯌꯥꯏ꯫ ꯀꯔꯤꯒꯨꯝꯕ ꯁꯤꯟꯗꯣꯛꯄ ꯉꯝꯗ꯭ꯔꯕꯁꯨ ꯌꯥꯅꯤꯡꯗꯦ ꯍꯥꯏꯕꯗꯨ ꯎꯠꯂꯤ꯫ ꯀꯅꯥꯒꯨꯝꯕꯅꯗꯤ ꯚꯣꯠ ꯊꯥꯗꯕ ꯍꯥꯏꯕꯁꯤ ꯈ꯭ꯋꯥꯏꯗꯒꯤ ꯐꯕ ꯃꯤꯍꯨꯠ ꯈꯟꯕ ꯅꯠꯇꯦ, ꯈ꯭ꯋꯥꯏꯗꯒꯤ ꯍꯟꯊꯅ ꯐꯠꯇꯕ ꯃꯤꯍꯨꯠ ꯈꯟꯕꯅꯤ ꯍꯥꯏꯕꯁꯨ ꯌꯥꯎꯗꯕ ꯅꯠꯇꯦ꯫ ꯋꯥꯈꯜꯂꯣꯟ ꯑꯁꯤ ꯂꯥꯛꯂꯤꯕꯁꯤ ꯑꯩꯈꯣꯏꯒꯤ ꯃꯤꯍꯨꯠꯁꯤꯡꯅ ꯃꯤꯌꯥꯝꯒꯤ ꯑꯅꯤꯡꯕ ꯑꯄꯥꯝꯕꯒꯤ ꯑꯣꯟꯅ ꯇꯩꯅꯕꯗ ꯊꯕꯛ ꯇꯧꯔꯛꯄꯗꯒꯤꯅꯤ꯫ ꯑꯃꯔꯣꯝꯗ, ꯚꯣꯠ ꯊꯥꯗꯕ ꯍꯥꯏꯕꯁꯤ ꯗꯦꯃꯣꯀ꯭ꯔꯦꯁꯤꯗ ꯑꯩꯈꯣꯏ ꯁꯔꯨꯛ ꯌꯥꯔꯤ ꯇꯥꯛꯄꯅꯤ꯫ ꯗꯦꯃꯣꯀ꯭ꯔꯦꯁꯤꯅ ꯑꯩꯈꯣꯏꯗ ꯚꯣꯠ ꯊꯥꯗꯕꯒꯤ ꯍꯛ ꯄꯤ, ꯑꯗꯨꯒ ꯚꯣꯠ ꯊꯥꯗꯕꯅ ꯗꯦꯃꯣꯀ꯭ꯔꯦꯁꯤ ꯍꯤꯡꯍꯜꯂꯤ꯫ ꯑꯗꯨꯕꯨ ꯍꯧꯈꯤꯕ ꯃꯤꯈꯜ ꯈꯔꯗ ꯏꯂꯦꯛꯁꯟ ꯀꯃꯤꯁꯟꯅ ꯅꯣꯇꯥ ꯍꯥꯏꯕ ꯀꯥꯈꯜ ꯑꯃ ꯍꯥꯞꯆꯤꯟꯗꯨꯅ ꯃꯤꯈꯜꯗꯤ ꯁꯔꯨꯛ ꯌꯥꯅꯤꯡꯂꯕꯁꯨ ꯃꯤꯔꯦꯞꯁꯤꯡ ꯑꯗꯨꯗꯤ ꯄꯥꯝꯗꯦ ꯍꯥꯏꯕꯁꯨ ꯎꯠꯄ ꯌꯥꯍꯜꯂꯤ꯫ ꯚꯣꯠ ꯊꯥꯗꯕ ꯍꯥꯏꯕꯁꯤ ꯑꯩꯈꯣꯏꯒꯤ ꯃꯤꯍꯨꯠ ꯈꯟꯕ ꯈꯛ ꯅꯠꯇꯅ ꯃꯤꯌꯥꯝꯒꯤ ꯊꯕꯛ ꯊꯧꯔꯝꯗ ꯁꯔꯨꯛ ꯌꯥꯍꯜꯂꯤ ꯑꯃꯗꯤ ꯈꯨꯟꯅꯥꯏꯒꯤ ꯑꯣꯏꯔꯤꯕ ꯐꯤꯕꯝ ꯍꯦꯟꯅ ꯈꯪꯕ ꯉꯝꯍꯜꯂꯤ꯫ ꯂꯣꯏꯅꯅ ꯃꯤꯌꯥꯝꯒꯤ ꯃꯔꯛꯇ ꯇꯥꯊꯣꯛ ꯇꯥꯁꯤꯟ ꯇꯧꯕ ꯍꯦꯟꯒꯠꯍꯜꯂꯤ꯫ ꯚꯣꯠ ꯊꯥꯗꯕꯅ ꯑꯔꯥꯟꯕ ꯄꯨꯋꯥꯔꯤ ꯁꯦꯝꯗꯣꯛꯇꯨꯅ ꯅꯧꯅ ꯆꯨꯝꯊꯣꯛꯄꯗ ꯃꯇꯦꯡ ꯑꯣꯏꯍꯜꯂꯤ꯫ ꯑꯗꯨꯅ ꯃꯤꯈꯜ ꯂꯥꯛꯄ ꯈꯨꯗꯤꯡꯒꯤ ꯑꯅꯧꯕ ꯃꯥꯏꯑꯣꯟ ꯍꯣꯡꯍꯟꯗꯨꯅ ꯇꯨꯡꯒꯤ ꯐꯤꯔꯦꯞ ꯂꯧꯕꯒꯤ ꯈꯨꯗꯣꯡꯆꯥꯕꯁꯨ ꯄꯤ꯫ ꯚꯣꯠ ꯊꯥꯗꯕꯅ ꯑꯆꯨꯝꯕ, ꯑꯐꯕ ꯃꯤꯔꯦꯞ ꯈꯟꯕ ꯉꯝꯂꯕꯗꯤ ꯇꯨꯡꯗ ꯂꯥꯛꯀꯗꯧꯔꯤꯕ ꯃꯤꯔꯣꯜꯒꯤ ꯂꯥꯏꯕꯛ ꯂꯦꯞꯄꯗ ꯑꯆꯧꯕ ꯄꯥꯝꯕꯩ ꯑꯣꯏꯒꯅꯤ꯫ ꯑꯗꯨꯅ ꯅꯨꯡꯉꯥꯏ ꯌꯥꯏꯐꯕ, ꯆꯥꯎꯈꯠꯄ ꯈꯨꯟꯅꯥꯏ ꯑꯃ ꯁꯦꯝꯅꯕ ꯑꯩꯈꯣꯏꯅ ꯄꯨꯛꯅꯤꯡꯗ ꯑꯀꯤꯕ, ꯆꯤꯡꯅꯕ ꯂꯩꯇꯅ ꯑꯃꯗꯤ ꯀꯅꯥꯒꯨꯝꯕ ꯏꯊꯤꯜ ꯑꯃꯠꯇ ꯆꯪꯗꯅ ꯏꯁꯥꯅ ꯄꯥꯝꯖꯕ ꯂꯩꯕꯥꯛꯀꯤ ꯐꯒꯅꯤ ꯈꯟꯕ ꯃꯤꯔꯦꯞꯇ ꯚꯣꯠ ꯄꯤꯔꯁꯤ꯫